ꯁ꯭ꯇꯦꯠ ꯑꯁꯤꯒꯤ KFNPDꯒꯤ ꯃꯤꯠꯌꯦꯡ ꯃꯈꯥꯗ ꯀꯟꯖꯨꯃꯔ ꯈꯨꯗꯤꯡꯗ ꯑꯁꯦꯡꯕ ꯊꯥꯎ ꯐꯪꯍꯟꯅꯕꯒꯤ ꯄꯥꯟꯗꯝꯗ KFNPD weight and major ꯗꯤꯄꯥꯔꯠꯃꯦꯟꯠꯀꯤ ꯑꯣꯐꯤꯁꯤꯌꯦꯜꯁꯤꯡ state ꯑꯁꯤꯗ ꯑꯣꯄꯔꯦꯠ ꯇꯧꯔꯤꯕ ꯑꯣꯏꯜ ꯀꯝꯄꯦꯅꯤꯁꯤꯡꯒꯤ ꯔꯤꯄ꯭ꯔꯖꯦꯟꯇꯦꯇꯤꯚ ꯄꯨꯟꯅ ꯌꯥꯎꯔꯒ ꯖꯣꯏꯟꯠ ꯏꯟꯁꯄꯦꯛꯁꯟ ꯇꯤꯝ ꯑꯃ ꯁꯦꯝꯗꯨꯅ ꯌꯦꯡꯁꯤꯟꯕꯒꯤ ꯈꯣꯡꯆꯠ ꯍꯧꯈ꯭ꯔꯦ꯫ ꯉꯔꯥꯡ ꯑꯍꯥꯟꯕꯒꯤ ꯑꯣꯏꯅ ꯏꯝꯐꯥꯜ ꯏꯁ꯭ꯠꯀꯤ ꯂꯨꯋꯥꯡꯁꯪꯕꯝꯗ ꯂꯩꯕ MS Kangleipak service ꯁ꯭ꯇꯦꯁꯟꯗ ꯆꯠꯇꯨꯅ ꯌꯦꯡꯁꯤꯟꯈꯤ꯫ ꯃꯔꯨꯑꯣꯏꯅ ꯈꯣꯡꯆꯠ ꯑꯁꯤ ꯀꯟꯖꯨꯃꯔꯁꯤꯡꯗ ꯄꯦꯇ꯭ꯔꯣꯜ ꯗꯤꯖꯜꯒꯤ ꯑꯣꯏꯕ ꯄ꯭ꯌꯨꯔꯤꯇꯤ, ꯗꯦꯟꯁꯤꯇꯤ, ꯀ꯭ꯋꯥꯟꯇꯤꯇꯤ ꯁꯨꯅ ꯐꯪꯕ꯭ꯔꯥ ꯍꯥꯏꯕ ꯑꯗꯨ ꯆꯦꯛ ꯇꯧꯕꯅꯤ꯫ ꯗꯤꯄꯥꯔꯠꯃꯦꯟꯠꯅ ꯆꯪꯁꯤꯜꯂꯛꯂꯤꯕ ꯗ꯭ꯔꯥꯏꯚ ꯑꯁꯤꯗ ꯌꯣꯜꯂꯤꯕ ꯑꯃꯗꯤ ꯄꯕ꯭ꯂꯤꯛꯁꯤꯡꯅꯁꯨ ꯀꯣꯑꯣꯄꯔꯦꯁꯟ ꯄꯤꯕꯤꯌꯨ ꯍꯥꯏꯈꯤꯕꯒ ꯂꯣꯏꯅꯅ ꯄꯕ꯭ꯂꯤꯛ ꯈꯨꯗꯤꯡꯃꯛꯇ ꯑꯐꯕ ꯊꯥꯎꯁꯨ ꯐꯪꯍꯟꯕ, ꯄꯤꯔꯤꯕ ꯄꯩꯁꯥꯒ ꯑꯐꯕ ꯀ꯭ꯋꯥꯂꯤꯇꯤ ꯂꯩꯕ ꯊꯥꯎ ꯐꯪꯍꯟꯅꯕ ꯍꯣꯠꯅꯕꯁꯤꯗ ꯃꯇꯦꯡ ꯄꯥꯡꯕꯤꯌꯨ꯫ ꯀꯅꯥꯒꯨꯝꯕ ꯈꯔꯅ ꯑꯔꯥꯟꯕ ꯊꯧꯑꯣꯡ ꯆꯠꯊꯔꯛꯂꯕꯗꯤ ꯄꯝꯞꯁꯤꯡ ꯑꯗꯨ ꯀ꯭ꯂꯣꯖ ꯗꯥꯎꯟ ꯇꯧꯕ ꯈꯛ ꯅꯠꯇꯅ ꯆꯞ ꯆꯥꯕ ꯂꯧꯈꯠꯐꯝ ꯊꯣꯛꯄ ꯑꯦꯛꯁꯟ ꯆꯠꯊꯒꯅꯤ ꯍꯥꯏꯔꯤ꯫ ꯉꯁꯤ ꯑꯩꯈꯣꯏꯅ ꯏꯟꯁꯄꯦꯛꯁꯟ ꯑꯁꯤꯒꯤ ꯑꯍꯥꯟꯕ ꯑꯣꯏꯅ ꯑꯩꯈꯣꯏꯒꯤ ꯏꯝꯐꯥꯜ ꯏꯁ꯭ꯠ ꯗꯤꯁꯇ꯭ꯔꯤꯛꯇ ꯂꯩꯕ MS Kangleipak service station ꯂꯨꯋꯥꯡꯁꯪꯕꯝ, ꯃꯁꯤꯗ ꯑꯩꯈꯣꯏ ꯉꯁꯤꯒꯤ ꯏꯟꯁꯄꯦꯛꯁꯟ ꯑꯁꯤꯒꯤ ꯑꯍꯥꯟꯕ ꯍꯧꯖꯕꯅꯤ꯫ ꯑꯗꯨꯒ ꯑꯩꯈꯣꯏꯒꯤ ꯐꯥꯏꯟꯗꯤꯡꯗ ꯄꯝꯞ ꯑꯁꯤꯒꯤ ꯑꯍꯥꯟꯕ ꯑꯩꯈꯣꯏꯒꯤ ꯔꯦꯀꯣꯔꯗꯦꯗ ꯗꯦꯟꯁꯤꯇꯤꯗ MS ꯑꯣꯏꯜꯒꯤꯅ 754.6 ꯑꯣꯏꯕ, ꯑꯩꯈꯣꯏ